ꯑꯍꯥꯟꯕꯗ ꯄꯥꯊꯣꯛꯆꯔꯛꯑꯒꯦ ꯃꯦꯁ ꯆꯥꯎꯈꯠꯄ ꯐꯒꯠꯄ ꯄꯥꯡꯊꯣꯛꯅꯤꯡꯕ ꯄꯥꯡꯊꯣꯛꯄ ꯑꯩꯒꯤ ꯃꯤ ꯃꯁꯤꯡ ꯌꯥꯝꯕ ꯃꯇꯦꯡ ꯄꯥꯡꯕꯤꯕ ꯍꯦꯟꯒꯠꯄ ꯂꯨꯆꯤꯡꯕꯁꯤꯡꯅ ꯆꯥꯟꯕꯤꯕ ꯅꯨꯃꯤꯠꯅꯤ ꯁꯥꯟꯇꯤ ꯂꯩꯔꯒꯅꯤ ꯄꯥꯈꯪ ꯂꯩꯁꯥꯕꯤꯁꯤꯡ ꯅꯨꯡꯁꯤꯅꯒꯅꯤ ꯃꯍꯩꯔꯣꯏꯁꯤꯡꯒꯤ ꯂꯧꯁꯤꯡ ꯍꯦꯟꯒꯠꯂꯒꯅꯤ ꯃꯊꯪꯗꯅ ꯕ꯭ꯔꯤꯁ ꯔꯥꯁꯤ ꯁꯦꯜ ꯆꯠꯂꯕꯁꯨ ꯑꯔꯨꯕ ꯊꯕꯛꯇꯤ ꯄꯥꯡꯊꯣꯛꯂꯒꯅꯤ ꯑꯅꯧꯕ ꯄꯣꯠ ꯂꯩꯕ ꯌꯥꯒꯅꯤ ꯂꯨꯆꯤꯡꯕꯁꯤꯡꯅ ꯅꯨꯡꯁꯤꯕꯤꯔꯒꯅꯤ ꯌꯦꯠꯁꯤꯟꯕ ꯀꯜꯂꯛꯄꯁꯨ ꯂꯩꯔꯒꯅꯤ ꯄꯥꯈꯪ ꯂꯩꯁꯥꯕꯤꯁꯤꯡꯒꯤ ꯃꯠ ꯆꯥꯅꯒꯅꯤ ꯃꯍꯩꯔꯣꯏꯁꯤꯡꯒꯤ ꯍꯣꯠꯅꯅꯤꯡꯒꯅꯤ ꯃꯊꯪꯗꯅ ꯃꯤꯊꯨꯟ ꯔꯥꯁꯤ ꯑꯁꯥꯎꯕ ꯈꯠꯅꯅꯤꯡꯕ ꯂꯣꯏꯅꯔꯒꯅꯤ ꯏꯁꯥꯅ ꯇꯞꯊꯅ ꯍꯣꯠꯅꯖꯔꯕꯗꯤ ꯑꯐꯕ ꯐꯜ ꯐꯪꯒꯅꯤ ꯒꯥꯔꯤ ꯇꯞꯅ ꯊꯧꯒꯅꯤ ꯊꯕꯛ ꯃꯆꯥꯗꯤ ꯄꯥꯡꯊꯣꯛꯂꯒꯅꯤ ꯄꯥꯈꯪ ꯂꯩꯁꯥꯕꯤꯁꯤꯡꯒꯤ ꯂꯧ ꯇꯧꯅꯒꯅꯤ ꯃꯍꯩꯔꯣꯏꯁꯤꯡꯒꯤ ꯋꯥꯈꯜ ꯆꯔꯥꯡꯅꯒꯅꯤ ꯃꯊꯪꯗꯅ ꯀꯔꯀꯠ ꯔꯥꯁꯤ ꯄꯥꯡꯊꯣꯛꯅꯤꯡꯕ ꯈꯔꯗꯤ ꯄꯥꯡꯊꯣꯛꯂꯒꯅꯤ ꯄꯨꯛꯅꯤꯡ ꯋꯥꯈꯜ ꯊꯕꯛꯇ ꯇꯞꯅ ꯇꯞꯅ ꯐꯒꯠꯂꯒꯅꯤ ꯑꯅꯧꯕ ꯄꯣꯠ ꯂꯩꯕ ꯌꯥꯒꯅꯤ ꯂꯝ ꯆꯠꯄ ꯍꯩ ꯁꯤꯡꯒꯅꯤ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ ꯃꯍꯩꯔꯣꯏꯁꯤꯡꯒꯤ ꯕꯨꯙꯤ ꯆꯥꯎꯈꯠꯂꯒꯅꯤ ꯃꯊꯪꯗꯅ ꯁꯤꯡꯍ ꯔꯥꯁꯤ ꯈꯨꯗꯣꯡꯆꯥꯕ ꯊꯦꯡꯅꯕ ꯍꯥꯟꯅꯗꯒꯤ ꯐꯒꯠꯄ ꯊꯧꯔꯝ ꯈꯔ ꯃꯥꯏ ꯄꯥꯛꯄ ꯆꯥꯟꯕꯤꯕ ꯃꯇꯦꯡ ꯄꯤꯕꯤꯕ ꯍꯦꯟꯒꯠꯄ ꯂꯝ ꯇꯨ ꯆꯠꯄ ꯃꯤ ꯇꯤꯟꯅꯕ ꯀꯥꯟꯅꯕ ꯐꯪꯕ ꯅꯨꯃꯤꯠꯅꯤ ꯄꯥꯈꯪ ꯂꯩꯁꯥꯕꯤꯁꯤꯡꯒꯤ ꯑꯃꯠꯇ ꯑꯣꯏꯔꯒꯅꯤ ꯃꯍꯩꯔꯣꯏꯁꯤꯡꯒꯤ ꯍꯣꯠꯅꯅꯤꯡꯒꯅꯤ ꯃꯊꯪꯗꯅ ꯀꯩꯅꯥ ꯔꯥꯁꯤ ꯍꯛꯆꯥꯡ ꯋꯥꯈꯜ ꯊꯕꯛ ꯊꯧꯔꯝꯗ ꯑꯐꯕ ꯆꯥꯎꯈꯠꯄ ꯑꯩꯒꯤ ꯃꯤ ꯃꯁꯤꯡ ꯌꯥꯝꯕ ꯆꯠꯊꯣꯛ ꯆꯠꯁꯤꯟꯗ ꯈꯨꯗꯣꯡꯆꯥꯕ ꯂꯨꯆꯤꯡꯕꯁꯤꯡꯅ ꯅꯨꯡꯁꯤꯕꯤꯕ ꯁꯥꯟꯇꯤ ꯂꯩꯕ ꯅꯨꯃꯤꯠꯅꯤ ꯄꯥꯈꯪ ꯂꯩꯁꯥꯕꯤꯁꯤꯡꯒꯤ ꯅꯨꯡꯁꯤꯅꯒꯅꯤ ꯃꯍꯩꯔꯣꯏꯁꯤꯡꯒꯤ ꯋꯥꯈꯜ ꯆꯥꯎꯈꯠꯂꯒꯅꯤ ꯃꯊꯪꯗꯅ ꯇꯨꯂꯥ ꯔꯥꯁꯤ ꯊꯕꯛ ꯊꯧꯔꯝꯗ ꯍꯩꯁꯤꯡꯅ ꯍꯣꯠꯅꯖꯒꯅꯤ ꯁꯦꯜ ꯐꯪꯕ ꯈꯔ ꯆꯠꯄ ꯅꯨꯃꯤꯠꯅꯤ ꯈꯖꯤꯛꯇꯪꯗ ꯄꯦꯟꯗꯕ ꯊꯦꯡꯅꯔꯒꯅꯤ ꯑꯆꯧꯕꯁꯤꯡꯅ ꯆꯥꯟꯕꯤꯔꯒꯅꯤ ꯏꯃꯨꯡꯗ ꯆꯔꯥꯡꯅꯒꯅꯤ ꯄꯥꯈꯪ ꯂꯩꯁꯥꯕꯤꯁꯤꯡꯒꯤ ꯂꯧ ꯇꯧꯅꯒꯅꯤ ꯃꯍꯩꯔꯣꯏꯁꯤꯡꯒꯤ ꯍꯣꯠꯅꯅꯤꯡꯗꯦ ꯃꯊꯪꯗꯅ ꯕ꯭ꯔꯤꯁꯛ ꯔꯥꯁꯤ ꯃꯤ ꯇꯤꯟꯅꯕꯗ ꯍꯩꯁꯤꯡꯕ ꯇꯉꯥꯏ ꯐꯗꯕꯅꯤ ꯑꯆꯧꯕ ꯂꯨꯆꯤꯡꯕꯁꯤꯡꯒ ꯇꯤꯟꯅꯕꯗꯒꯤ ꯆꯥꯎꯈꯠꯄ ꯐꯒꯠꯄ ꯄꯤꯔꯒꯅꯤ ꯃꯃꯜ ꯌꯥꯝꯕ ꯄꯣꯠ ꯂꯩꯕ ꯌꯥꯔꯒꯅꯤ ꯁꯥꯒꯩꯅ ꯌꯦꯡꯁꯤꯟꯒꯅꯤ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ ꯃꯍꯩꯔꯣꯏꯁꯤꯡꯒꯤ ꯕꯨꯙꯤ ꯍꯦꯟꯒꯠꯂꯒꯅꯤ ꯃꯊꯪꯗꯅ ꯙꯅꯨ ꯔꯥꯁꯤ ꯍꯛꯆꯥꯡ ꯋꯥꯈꯜ ꯐꯒꯠꯄ ꯑꯐꯕ ꯊꯧꯔꯝ ꯄꯥꯡꯊꯣꯛꯄ ꯃꯤꯡꯆꯠ ꯍꯦꯟꯒꯠꯄ ꯁꯤꯡꯊꯥꯕꯤꯕꯗ ꯌꯥꯎꯕ ꯅꯨꯃꯤꯠꯅꯤ ꯂꯨꯆꯤꯡꯕ ꯊꯧꯁꯤꯟꯕ ꯑꯣꯏꯔꯒꯅꯤ ꯁꯥꯟꯇꯤ ꯂꯩꯔꯒꯅꯤ ꯄꯥꯈꯪ ꯂꯩꯁꯥꯕꯤꯁꯤꯡꯒꯤ ꯃꯠ ꯆꯥꯅꯒꯅꯤ ꯃꯍꯩꯔꯣꯏꯁꯤꯡꯒꯤ ꯍꯣꯠꯅꯅꯤꯡꯒꯅꯤ ꯃꯊꯪꯗꯅ ꯃꯀꯔ ꯔꯥꯁꯤ ꯆꯦꯛꯁꯤꯟꯅ ꯍꯣꯠꯅꯖꯒꯅꯤ ꯇꯤꯟꯅꯕꯁꯤꯡꯅ ꯌꯦꯡꯁꯤꯟꯕ ꯌꯦꯠꯁꯤꯟꯕ ꯅꯨꯃꯤꯠꯅꯤ ꯃꯀꯣꯛ ꯑꯣꯏꯕ ꯂꯨꯆꯤꯡꯕꯁꯤꯡꯅ ꯅꯨꯡꯁꯤꯕꯤꯔꯒꯅꯤ ꯄꯣꯠ ꯂꯩꯕ ꯌꯥꯒꯅꯤ ꯏꯃꯨꯡꯗ ꯏꯪꯅ ꯂꯩꯕ ꯅꯨꯃꯤꯠꯅꯤ ꯄꯥꯈꯪ ꯂꯩꯁꯥꯕꯤꯁꯤꯡꯒꯤ ꯅꯨꯡꯁꯤꯅꯒꯅꯤ ꯃꯍꯩꯔꯣꯏꯁꯤꯡꯒꯤ ꯂꯧꯁꯤꯡ ꯆꯥꯎꯈꯠꯂꯒꯅꯤ ꯃꯊꯪꯗꯅ ꯀꯨꯝꯚ ꯔꯥꯁꯤ ꯈꯨꯗꯣꯡꯆꯥꯕ ꯃꯥꯌꯣꯛꯅꯕ ꯁꯦꯜ ꯐꯪꯕ ꯄꯣꯠ ꯂꯩꯕ ꯌꯥꯕ ꯁꯛꯈꯪꯕꯤꯕ ꯍꯦꯟꯒꯠꯄ ꯑꯩꯒꯤ ꯃꯤ ꯃꯁꯤꯡ ꯌꯥꯝꯕ ꯅꯨꯃꯤꯠꯅꯤ ꯆꯠꯊꯣꯛ ꯆꯠꯁꯤꯟꯗ ꯆꯦꯛꯁꯤꯟꯒꯅꯤ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ ꯃꯍꯩꯔꯣꯏꯁꯤꯡꯒꯤ ꯋꯥꯈꯜ ꯍꯦꯟꯒꯠꯂꯒꯅꯤ ꯃꯊꯪꯗꯅ ꯃꯤꯟ ꯔꯥꯁꯤ ꯈꯠꯅꯅꯤꯡꯕ ꯃꯨꯛꯅꯕ ꯑꯁꯥꯎꯕ ꯂꯣꯏꯅꯔꯒꯅꯤ ꯒꯥꯔꯤ ꯊꯧꯕ ꯂꯝꯇꯨ ꯆꯠꯄ ꯆꯦꯛꯁꯤꯟꯒꯅꯤ ꯁꯣꯛꯀꯟꯒꯅꯤ ꯆꯪꯖꯔꯛꯄ ꯀꯟꯈꯠꯂꯨꯒꯅꯨ ꯁꯥꯟꯇꯤ ꯂꯩꯇꯦ ꯄꯥꯈꯪ ꯂꯩꯁꯥꯕꯤꯁꯤꯡꯒꯤ ꯃꯨꯛꯅꯒꯅꯤ ꯃꯍꯩꯔꯣꯏꯁꯤꯡꯒꯤ ꯍꯣꯠꯅꯅꯤꯡꯗꯦ ꯅꯨꯃꯤꯠ ꯈꯨꯗꯤꯡꯒꯤ ꯑꯣꯏꯕ ꯔꯥꯁꯤꯐꯜ ꯇꯥꯕꯤꯅꯤꯡꯉꯗꯤ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯕ ꯀꯥꯎꯕꯤꯒꯅꯨ